ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯍꯧꯖꯤꯛ ꯆꯠꯂꯤꯕ ꯊꯥ ꯁꯍꯕꯥꯅꯨꯜ ꯃꯨꯕꯥꯔꯛꯀꯤ ꯊꯥ, ꯌꯥꯝꯅ ꯃꯇꯤꯛ ꯃꯒꯨꯟ ꯂꯩꯔꯕ ꯊꯥ꯫ ꯃꯁꯤꯒꯤ ꯊꯥꯁꯤꯒꯤ ꯃꯇꯥꯡꯗꯅꯤ ꯅꯕꯤ ꯑꯂꯩꯍꯤ ꯁꯂꯥꯇꯨ ꯋꯁꯁꯂꯥꯝꯅ ꯍꯥꯏꯔꯤꯕꯁꯤ, ꯁꯍꯕꯥꯟ ꯍꯥꯏꯔꯤꯕ ꯊꯥꯁꯦ ꯑꯩꯒꯤꯅꯤ꯫ ꯑꯗꯨꯅ ꯃꯁꯤꯒꯤ ꯊꯥꯁꯤꯗ ꯅꯕꯤ ꯑꯂꯩꯍꯤ ꯁꯂꯥꯇꯨ ꯋꯁꯁꯂꯥꯝ ꯔꯣꯖꯥ ꯑꯗꯨꯛꯀꯤ ꯃꯇꯤꯛ ꯍꯦꯜꯂꯝꯃꯤ꯫ ꯃꯁꯤꯒꯤ ꯊꯥꯁꯤꯗꯅꯤ ꯁꯕꯦ ꯕꯔꯥꯠ ꯍꯥꯏꯔꯤꯕ ꯑꯍꯤꯡ, ꯌꯥꯝꯅ ꯃꯇꯤꯛ ꯃꯒꯨꯟ ꯂꯩꯔꯕ ꯑꯍꯤꯡꯗꯨꯁꯨ ꯂꯥꯛꯂꯤꯕꯁꯤ꯫ ꯑꯗꯨꯅ ꯉꯁꯤ ꯑꯩꯅ ꯃꯌꯥꯝꯗ ꯈꯪꯍꯟꯒꯗꯧꯔꯤꯕꯁꯤ, ꯁꯕꯦ ꯕꯔꯥꯠ ꯌꯥꯝꯅ ꯃꯇꯤꯛ ꯃꯒꯨꯟ ꯂꯩꯔꯕ ꯑꯍꯤꯡ ꯑꯁꯤ ꯀꯔꯝꯕ ꯑꯍꯤꯡꯗꯅꯣ ꯑꯃꯁꯨꯡ ꯀꯔꯝꯕ ꯅꯨꯃꯤꯠꯇꯅꯣ, ꯑꯗꯨꯒ ꯃꯁꯤꯒꯤ ꯑꯍꯤꯡ ꯑꯁꯤꯗ ꯑꯩꯈꯣꯏ ꯔꯣꯖꯥ ꯍꯦꯟꯒꯗ꯭ꯔꯥ, ꯍꯦꯜꯂꯣꯏꯗ꯭ꯔꯥ, ꯅꯠꯇ꯭ꯔꯒꯅ ꯀꯔꯝꯕ ꯑꯃꯜ ꯇꯧꯒꯗꯒꯦ ꯍꯥꯏꯕꯒꯤ ꯃꯇꯥꯡꯗ ꯆꯥꯎꯔꯥꯛꯄꯅꯦꯕ ꯈꯟꯅꯒꯗꯧꯔꯤꯕꯁꯦ꯫ ꯁꯕꯦ ꯕꯔꯥꯠ ꯍꯥꯏꯔꯤꯕ ꯌꯥꯝꯅ ꯃꯇꯤꯛ ꯃꯒꯨꯟ ꯂꯩꯔꯕ ꯑꯍꯤꯡ ꯑꯁꯤ ꯀꯔꯝꯕ ꯅꯨꯃꯤꯠꯇꯅꯣ ꯈꯪꯅꯉꯥꯏꯒꯤꯗꯃꯛꯇ ꯑꯩꯈꯣꯏ ꯊꯥꯒꯤ ꯗꯦꯠ ꯑꯁꯤꯕꯨ ꯈꯪꯕ ꯖꯔꯨꯔꯤ ꯑꯣꯏ꯫ ꯏꯁꯂꯥꯃꯤꯛꯀꯤ ꯍꯤꯖꯔꯤ, ꯏꯁꯂꯥꯃꯤꯛ ꯇꯥꯔꯤꯈ ꯑꯁꯤ ꯈꯪꯕ ꯗꯔꯀꯥꯔ ꯑꯣꯏꯌꯦꯕ꯫ ꯏꯁꯂꯥꯝꯒꯤ ꯍꯤꯖꯔꯤ ꯇꯥꯔꯤꯈ ꯄꯥꯔꯤꯕꯁꯤ ꯊꯥꯗꯒꯤꯅꯦ꯫ ꯑꯗꯨꯒ ꯑꯩꯈꯣꯏꯅ ꯏꯪꯂꯤꯁꯀꯤ ꯗꯦꯠ, ꯏꯪꯂꯤꯁꯀꯤ ꯇꯥꯔꯤꯈꯁꯤ ꯄꯥꯅꯔꯤꯕꯁꯤꯅ ꯅꯨꯃꯤꯠꯇꯒꯤꯅꯤ꯫ ꯏꯁꯂꯥꯝꯒꯤ ꯃꯇꯥꯡꯗ ꯃꯇꯤꯛ ꯃꯒꯨꯟ ꯂꯩꯕ ꯌꯥꯝꯅ ꯑꯆꯧ ꯑꯆꯧꯕ, ꯌꯥꯝꯅ ꯆꯥꯎꯔ ꯆꯥꯎꯔꯕ ꯊꯕꯛ ꯊꯧꯔꯝ ꯀꯌꯥꯁꯤꯡꯁꯤ ꯈꯪꯒꯦ ꯍꯥꯏ ꯇꯥꯔꯒꯗꯤ ꯑꯩꯈꯣꯏ ꯏꯁꯂꯥꯃꯤ ꯇꯥꯔꯤꯈ ꯅꯠꯇ꯭ꯔꯒꯅ ꯑꯩꯈꯣꯏꯒꯤ ꯊꯥꯒꯤ ꯗꯦꯠ ꯑꯁꯤꯕꯨ ꯆꯤꯟꯐꯥ ꯄꯨꯕ ꯈꯪꯕ ꯗꯔꯀꯥꯔ ꯑꯣꯏ꯫ ꯑꯁꯨꯝꯅ ꯁꯕꯦ ꯕꯔꯥꯠ ꯌꯥꯝꯅ ꯃꯇꯤꯛ ꯃꯒꯨꯟ ꯂꯩꯔꯕ ꯑꯍꯤꯡ ꯑꯁꯤ ꯁꯍꯕꯥꯟꯒꯤ 15ꯅꯤ ꯄꯥꯟꯕ ꯅꯨꯃꯤꯠꯇꯅꯦꯕ ꯂꯥꯛꯀꯗꯧꯔꯤꯕꯁꯤ꯫ ꯍꯧꯖꯤꯛ ꯆꯠꯂꯤꯕꯁꯤ ꯁꯍꯕꯥꯟ ꯊꯥꯅꯤ, ꯁꯍꯕꯥꯟꯒꯤ 13ꯅꯤ ꯄꯥꯟꯕ ꯅꯨꯃꯤꯠ ꯉꯁꯤ꯫ ꯉꯁꯤ ꯌꯨꯝꯁꯀꯩꯁ ꯅꯨꯃꯤꯠ ꯑꯁꯤ, ꯐꯦꯕ꯭ꯔꯨꯋꯥꯔꯤꯒꯤ ꯇꯥꯡ 12 ꯍꯥꯏꯔꯤꯕ ꯅꯨꯃꯤꯠ ꯑꯁꯤ ꯁꯍꯕꯥꯟ ꯊꯥꯒꯤ 13ꯅꯤ ꯄꯥꯟꯕ, ꯑꯗꯨꯒ ꯉꯁꯤꯒꯤ ꯃꯒ꯭ꯔꯤꯕ ꯃꯇꯨꯡꯗꯒꯤ 14ꯅꯤ ꯄꯥꯟꯕꯅꯦꯕ ꯍꯧꯒꯗꯧꯔꯤꯕꯁꯤ꯫ ꯑꯗꯨꯒ ꯍꯌꯦꯡꯒꯤ ꯃꯒ꯭ꯔꯤꯕ ꯃꯇꯨꯡꯗꯒꯤ ꯁꯍꯕꯥꯟꯒꯤ 15ꯅꯤ ꯄꯥꯟꯕ ꯅꯨꯃꯤꯠ ꯁꯕꯦ ꯕꯔꯥꯠꯀꯤ ꯑꯍꯤꯡꯗꯨꯅꯦꯕ ꯍꯧꯒꯗꯧꯔꯤꯕꯁꯤ꯫ ꯑꯗꯨ ꯑꯣꯏꯇꯥꯔꯒꯗꯤ ꯁꯍꯕꯥꯟ ꯊꯥꯒꯤ ꯌꯥꯝꯅ ꯃꯇꯤꯛ ꯃꯒꯨꯟ ꯂꯩꯔꯕ ꯁꯕꯦ ꯕꯔꯥꯠ ꯍꯥꯏꯔꯤꯕ ꯑꯍꯤꯡ ꯑꯁꯤ ꯍꯌꯦꯡ ꯁꯒꯣꯜꯁꯦꯟꯒꯤ ꯃꯒ꯭ꯔꯤꯕ ꯃꯇꯨꯡꯗꯒꯤ ꯐꯖꯔ ꯃꯇꯝ ꯐꯥꯎꯕ ꯍꯥꯏꯔꯤꯕ ꯑꯍꯤꯡ ꯑꯁꯤ, ꯑꯁꯤꯒꯤ ꯑꯍꯤꯡ ꯑꯁꯤꯕꯨ ꯁꯕꯦ ꯕꯔꯥꯠ ꯍꯥꯏꯅ ꯈꯪꯅꯩ꯫ ꯃꯁꯤꯒꯤ ꯑꯍꯤꯡ ꯑꯁꯤꯗꯅꯦꯕ ꯑꯩꯈꯣꯏꯅ ꯑꯃꯜ ꯏꯕꯥꯗꯠ ꯇꯧꯕ ꯄꯨꯝꯅꯃꯛ ꯑꯜꯂꯥꯍ ꯇꯥꯂꯥꯅ ꯌꯥꯝꯅ ꯃꯇꯤꯛ ꯃꯒꯨꯟ ꯂꯩꯍꯜꯂꯤ꯫ ꯑꯩꯈꯣꯏꯅ ꯇꯣꯕꯥ ꯇꯤꯂꯥ ꯇꯧꯕ ꯈꯨꯗꯤꯡꯃꯛ ꯑꯜꯂꯥꯍ ꯇꯥꯂꯥꯅ ꯃꯥꯐ ꯇꯧꯕꯤ, ꯑꯩꯈꯣꯏꯒꯤ ꯒꯨꯅꯥ ꯄꯨꯝꯅꯃꯛ ꯀꯣꯛꯊꯣꯛꯄꯤ, ꯑꯃꯁꯨꯡ ꯑꯩꯈꯣꯏꯒꯤ ꯗꯔꯀꯥꯔ ꯑꯣꯏꯕ ꯄꯨꯝꯅꯃꯛ ꯑꯁꯤ ꯑꯜꯂꯥꯍ ꯇꯥꯂꯥꯅ ꯀꯕꯨꯜ ꯇꯧꯕꯤ꯫ ꯍꯥꯏꯔꯤꯕ ꯑꯍꯤꯡ ꯑꯁꯤ ꯍꯌꯦꯡꯒꯤ ꯁꯒꯣꯜꯁꯦꯟ ꯅꯨꯃꯤꯠ ꯃꯒ꯭ꯔꯤꯕ ꯃꯇꯨꯡꯗꯒꯤ ꯍꯧꯔꯒ ꯁꯨꯕꯥ ꯁꯥꯗꯤꯛ ꯐꯥꯎꯒꯤ ꯃꯇꯝꯁꯤꯅꯦ꯫ ꯃꯁꯤꯒꯤ ꯃꯈꯥ ꯇꯥꯔꯛꯄꯗ ꯃꯁꯤꯒꯤ ꯅꯨꯃꯤꯠ ꯑꯁꯤꯗ ꯑꯩꯈꯣꯏ ꯀꯔꯤꯅꯣ ꯇꯧꯒꯗꯧꯔꯤꯕꯁꯤ? ꯀꯔꯝꯕ ꯑꯃꯜ ꯏꯕꯥꯗꯠꯅꯣ ꯇꯧꯒꯗꯧꯔꯤꯕꯁꯤ? ꯅꯠꯇ꯭ꯔꯒꯅ ꯔꯣꯖꯥ ꯀꯌꯥꯅꯣ ꯍꯧꯒꯗꯧꯔꯤꯕꯁꯤ, ꯍꯦꯟꯒꯗꯧꯔꯤꯕꯁꯤ ꯍꯥꯏꯕꯒꯤ ꯋꯥꯐꯝꯁꯦ ꯁꯤ ꯃꯤ ꯂꯣꯏꯅꯃꯛꯀꯤ ꯑꯌꯥꯝꯕꯒꯤ ꯖꯤꯍꯟꯗꯅꯦꯕ ꯂꯩꯅꯔꯤꯕꯁꯦ꯫ ꯃꯁꯤꯗ ꯑꯩꯈꯣꯏꯅ ꯈꯪꯒꯗꯧꯔꯤꯕꯁꯤ, ꯃꯁꯤꯒꯤ ꯁꯥꯕꯥꯅꯨꯜ ꯃꯨꯕꯥꯔꯛꯀꯤ ꯊꯥꯁꯤꯗ ꯅꯕꯤ ꯑꯂꯩꯍꯤ ꯁꯂꯥꯇꯨ ꯋꯁꯁꯂꯥꯝ ꯑꯗꯨꯛꯀꯤ ꯃꯇꯤꯛ ꯔꯣꯖꯥ ꯍꯦꯜꯂꯝꯃꯤ꯫ ꯃꯁꯤ ꯑꯩꯈꯣꯏꯅ ꯂꯣꯏꯅꯃꯛ ꯈꯪꯅꯔꯦ꯫ ꯑꯗꯨꯅ ꯑꯩꯈꯣꯏꯁꯨ ꯁꯥꯕꯥꯟ ꯃꯁꯥ ꯄꯨꯝꯅꯃꯛ ꯑꯁꯤꯗ ꯑꯦꯅꯤ ꯃꯇꯝ ꯑꯃꯗ, ꯑꯦꯅꯤ ꯅꯨꯃꯤꯠ ꯑꯃꯗ ꯔꯣꯖꯥ ꯍꯦꯟꯕ ꯌꯥꯝꯅ ꯐꯖꯤꯂꯠ ꯋꯥꯡꯉꯤ꯫ ꯑꯗꯨꯒ ꯁꯕꯦ ꯕꯔꯥꯠ ꯍꯥꯏꯔꯤꯕ ꯑꯍꯤꯡ ꯑꯁꯤꯒꯤ ꯇꯣꯉꯥꯟꯕ ꯈꯥꯁ ꯑꯣꯏꯕ ꯔꯣꯖꯥ ꯂꯩ꯫ ꯃꯁꯤꯒꯤ ꯅꯨꯃꯤꯠ ꯑꯁꯤꯗ ꯔꯣꯖꯥ ꯍꯦꯜꯂꯒꯗꯤ ꯑꯁꯤꯒꯤ ꯁꯋꯥꯕ ꯑꯁꯤ ꯐꯪꯒꯅꯤ, ꯑꯁꯤꯒꯤ ꯃꯇꯤꯛ ꯃꯒꯨꯟꯁꯤ ꯋꯥꯡꯉꯦ ꯍꯥꯏꯕ ꯃꯁꯤꯒꯤ ꯇꯣꯉꯥꯟꯕ ꯑꯃ ꯐꯥꯎꯕ ꯂꯩꯇꯦ꯫ ꯑꯗꯨꯕꯨ ꯃꯁꯤꯒꯤ ꯑꯍꯤꯡ ꯑꯁꯤ ꯃꯇꯤꯛ ꯃꯒꯨꯟ ꯂꯩꯕ ꯑꯍꯤꯡꯅꯤ꯫ ꯑꯩꯈꯣꯏꯒꯤ ꯑꯃꯜ ꯏꯕꯥꯗꯠ ꯄꯨꯝꯅꯃꯛ ꯑꯜꯂꯥꯍꯒꯤ ꯃꯅꯥꯛꯇ ꯌꯧꯍꯜꯂꯤꯕꯅꯤ꯫ ꯑꯩꯈꯣꯏꯒꯤ ꯄꯨꯟꯁꯤ ꯆꯨꯞꯄꯒꯤ ꯐꯦꯁꯂꯥ ꯍꯥꯏꯔꯤꯕ ꯑꯍꯤꯡ ꯑꯁꯤꯗ ꯇꯥꯔꯤꯕꯅꯤ꯫ ꯂꯥꯛꯀꯗꯧꯔꯤꯕ ꯆꯍꯤꯁꯤꯗ ꯀꯔꯤ ꯑꯣꯏꯔꯛꯀꯗꯧꯔꯤꯕꯅꯣ, ꯀꯔꯤ ꯇꯧꯔꯛꯀꯗꯧꯔꯤꯕꯅꯣ ꯍꯥꯏꯕꯁꯤ ꯂꯣꯏꯅꯃꯛ ꯍꯥꯏꯔꯤꯕ ꯑꯍꯤꯡ ꯑꯁꯤꯗ ꯇꯥꯕꯅꯤꯅ, ꯃꯁꯤꯒꯤ ꯑꯍꯤꯡ ꯑꯁꯤ ꯌꯥꯝꯅ ꯃꯇꯤꯛ ꯃꯒꯨꯟ ꯂꯩ꯫ ꯑꯗꯨ ꯑꯣꯏ ꯇꯥꯔꯒꯗꯤ ꯑꯩꯈꯣꯏ ꯔꯣꯖꯥ ꯍꯦꯟꯐꯝ ꯊꯣꯛꯑꯦꯅ ꯈꯜꯂꯤꯕ ꯃꯤꯁꯤꯡꯗꯨ ꯔꯣꯖꯥ ꯍꯦꯟꯕ ꯀꯩꯁꯨ ꯑꯀꯥꯏꯕ ꯂꯩꯇꯦ꯫ ꯃꯁꯤꯒꯤ ꯔꯣꯖꯥꯁꯤ ꯍꯦꯟꯕ ꯃꯇꯝꯗ ꯁꯨꯝꯅ ꯈꯛꯀꯤ ꯑꯩꯒꯤ ꯊꯃꯣꯏ ꯃꯅꯨꯡꯗ ꯅꯤꯡꯈ꯭ꯔꯒ ꯂꯣꯏꯔꯦ, ꯑꯩ ꯅꯐꯜ ꯔꯣꯖꯥ ꯍꯥꯏꯔꯤꯕ ꯑꯍꯤꯡ ꯑꯁꯤꯗ ꯍꯦꯟꯖꯔꯤ꯫ ꯑꯃꯁꯨꯡ ꯑꯩꯈꯣꯏ ꯔꯣꯖꯥ ꯀꯌꯥ ꯍꯦꯟꯒꯗꯕꯅꯣ? ꯃꯁꯤꯗ ꯑꯩꯒꯤ ꯏꯁꯥꯅ ꯉꯝꯖꯕ ꯔꯣꯖꯥꯁꯤꯡꯗꯣ ꯍꯦꯟꯕ ꯀꯩꯁꯨ ꯑꯀꯥꯏꯕ ꯂꯩꯇꯦ꯫ ꯑꯗꯨꯒ ꯅꯕꯤ ꯑꯂꯩꯍꯤ ꯁꯂꯥꯇꯨ ꯋꯁꯁꯂꯥꯝꯒꯤ ꯁꯨꯟꯅꯠꯇꯤ ꯀꯔꯤꯅꯣ ꯍꯥꯏꯕ ꯃꯇꯝꯗ, ꯊꯥ ꯈꯨꯗꯤꯡꯒꯤ ꯊꯥꯒꯤ ꯑꯍꯧꯕ ꯅꯨꯃꯤꯠ 10ꯅꯤꯁꯤꯗ, 13ꯅꯤ, 14ꯅꯤ, 15ꯅꯤ ꯄꯥꯟꯕ ꯅꯨꯃꯤꯠ ꯑꯁꯤ ꯑꯌꯥꯝꯕꯅ ꯔꯣꯖꯥ ꯍꯦꯟꯕꯅꯤꯅ, ꯑꯩꯈꯣꯏ ꯅꯕꯤꯒꯤ ꯁꯨꯟꯅꯠꯀꯤ ꯃꯇꯨꯡ ꯏꯟꯅ ꯅꯨꯃꯤꯠ ꯍꯨꯝꯅꯤꯁꯤ ꯔꯣꯖꯥ ꯍꯦꯟꯒꯦ ꯍꯥꯏꯔꯒꯁꯨ ꯀꯩꯁꯨ ꯑꯀꯥꯏꯕ ꯂꯩꯇꯦ꯫ ꯑꯗꯨꯒ ꯃꯁꯤꯒꯤ ꯑꯍꯤꯡ ꯑꯁꯤꯗ ꯑꯩꯈꯣꯏꯅ ꯔꯣꯖꯥ ꯍꯦꯜꯍꯧꯗ꯭ꯔꯦ, ꯑꯗꯨ ꯑꯣꯏ ꯇꯥꯔꯒꯁꯨ ꯑꯩꯒꯤ ꯏꯊꯛꯇ ꯒꯨꯅꯥ ꯑꯃ ꯐꯥꯎꯕ ꯄꯨꯔꯔꯣꯏ, ꯁꯋꯥꯕꯁꯨ ꯑꯩꯈꯣꯏ ꯐꯪꯉꯔꯣꯏ꯫ ꯑꯁꯨꯝꯅ ꯍꯥꯏꯔꯤꯕ ꯑꯍꯤꯡ ꯑꯁꯤꯗ ꯑꯩꯈꯣꯏ ꯀꯔꯝꯕ ꯑꯃꯜ ꯏꯕꯥꯗꯠ ꯇꯧꯒꯗꯕꯅꯣ? ꯃꯁꯤꯒꯤ ꯃꯇꯥꯡꯗ ꯏꯟꯁꯥ ꯑꯜꯂꯥꯍꯨ ꯇꯥꯂꯥ ꯍꯌꯦꯡ ꯁꯨꯡꯁꯣꯏ ꯁꯣꯏꯗꯅꯃꯛꯀꯤ ꯃꯔꯤꯛ ꯆꯨꯝꯅ ꯑꯩꯈꯣꯏ ꯅꯩꯅꯃꯤꯟꯅꯁꯤ꯫ ꯑꯩꯈꯣꯏꯒꯤ ꯖꯦꯍꯟꯗ ꯂꯩꯔꯗꯕꯅꯤ꯫ ꯍꯌꯦꯡ ꯍꯥꯏꯔꯤꯕ ꯅꯨꯃꯤꯠ ꯁꯒꯣꯜꯁꯦꯟ ꯅꯨꯃꯤꯠ ꯃꯒꯔꯤꯕ ꯃꯇꯨꯡꯗꯒꯤ ꯁꯕꯦ ꯕꯔꯥꯠꯀꯤ ꯌꯥꯝꯅ ꯃꯇꯤꯛ ꯃꯒꯨꯟ ꯂꯩꯔꯕ ꯑꯍꯤꯡ ꯑꯁꯤ ꯁꯨꯡꯁꯣꯏ ꯁꯣꯏꯗꯅꯃꯛꯀꯤ ꯑꯣꯏꯒꯅꯤ꯫ ꯑꯃꯜ ꯏꯕꯥꯗꯠ ꯇꯧꯍꯧꯒꯅꯤ꯫ ꯃꯁꯤꯒꯤ ꯑꯃꯜ ꯏꯕꯥꯗꯠ ꯑꯁꯤ ꯀꯔꯝꯕ ꯃꯑꯣꯡꯗ ꯇꯧꯒꯅꯤ, ꯅꯃꯥꯖ ꯀꯌꯥꯝꯅ ꯁꯣꯟꯒꯅꯤ, ꯀꯔꯝꯍꯥꯏꯅ ꯑꯩꯈꯣꯏ ꯑꯜꯂꯥꯍꯗ ꯍꯥꯏꯖꯒꯅꯤ, ꯅꯤꯖꯒꯅꯤ ꯍꯥꯏꯕꯒꯤ ꯃꯇꯥꯡꯗ ꯏꯟꯁꯥ ꯑꯜꯂꯥꯍꯨ ꯇꯥꯂꯥ ꯅꯕꯤꯒꯤ ꯄꯩꯒꯥꯝ ꯍꯥꯏꯔꯤꯕ ꯆꯦꯅꯦꯜꯗꯨꯗ ꯁꯨꯡꯁꯣꯏ ꯁꯣꯏꯗꯅꯃꯛꯀꯤ ꯊꯥꯒꯠꯂꯛꯀꯅꯤ꯫ ꯑꯩꯈꯣꯏ ꯄꯨꯝꯅꯃꯛ ꯉꯥꯏꯃꯤꯟꯅꯁꯤ꯫ ꯍꯥꯏꯈ꯭ꯔꯤꯕ ꯇꯥꯈ꯭ꯔꯤꯕ ꯈꯔꯁꯤꯗ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫